ꯑꯀꯥꯝꯄꯥꯠꯇ ꯂꯩꯕ ꯏꯟꯇꯔꯅꯦꯜꯂꯤ ꯗꯤꯁꯄ꯭ꯂꯦꯁ ꯄꯤꯄꯜ, IDPꯁꯤꯡꯅ ꯃꯈꯣꯏ ꯃꯌꯨꯝꯗ ꯍꯟꯖꯤꯟꯖꯒꯦ ꯍꯥꯏꯅ ꯆꯠꯈꯤꯕ ꯔꯦꯂꯤꯒꯤ ꯄꯥꯎ ꯂꯧꯕ ꯆꯠꯂꯨꯕ ꯏꯝꯄꯦꯛ ꯅ꯭ꯌꯨꯁꯀꯤ ꯄꯥꯎꯃꯤ RC ꯃꯉꯥꯡꯆꯥꯕꯨ ꯃꯅꯤꯄꯨꯔ ꯄꯨꯂꯤꯁꯀꯤ SI ꯑꯃꯅ ꯐꯨꯔꯛꯈ꯭ꯔꯦ꯫ RC ꯃꯉꯥꯡꯆꯥꯅ ꯐꯣꯡꯗꯣꯔꯛꯄꯗ, ꯄꯨꯂꯤꯁ ꯄꯔꯁꯅꯦꯜꯁꯤꯡ ꯑꯗꯨꯅ ꯃꯁꯥ ꯄꯥꯎꯃꯤꯅꯤ ꯍꯥꯏꯅ ꯃꯁꯛ ꯇꯥꯛꯂꯕ ꯐꯥꯎꯕ ꯃꯍꯥꯛꯀꯤ ꯊꯕꯥꯛꯇ ꯈꯣꯡꯄꯥꯛꯅ ꯀꯥꯎꯔꯛꯄꯗ ꯅꯠꯇꯅ ꯃꯣꯕꯥꯏꯜ ꯐꯣꯟ ꯊꯨꯒꯥꯏꯕꯤꯈꯤ꯫ ꯃꯁꯤꯒꯤ ꯃꯊꯛꯇ ꯃꯍꯥꯛꯀꯤ ꯈꯗꯥꯡꯗ ꯈꯨꯇꯨꯝꯅ ꯊꯤꯜꯂꯛꯄꯗꯒꯤ ꯁꯣꯛꯄꯅ ꯃꯔꯝ ꯑꯣꯏꯔꯒ ꯃꯐꯝ ꯃꯔꯤ ꯐꯣꯠꯈꯤ꯫ ꯁꯣꯛꯂꯕ RC ꯃꯉꯥꯡꯆꯥ ꯍꯧꯖꯤꯛ ꯔꯥꯖ ꯃꯦꯗꯤꯁꯤꯇꯤꯗ ꯄꯨꯈꯠꯇꯨꯅ ꯂꯥꯌꯦꯡ ꯆꯠꯊꯔꯤ꯫ ꯑꯝꯖꯨ ꯑꯃꯗꯤ EGM ꯃꯐꯝ ꯑꯗꯨꯗ ꯆꯪꯁꯤꯟꯗꯨꯅ RC ꯃꯉꯥꯡꯆꯥꯒꯤ ꯐꯤꯕꯝ ꯌꯦꯡꯁꯤꯟꯈꯤꯕꯒ ꯂꯣꯏꯅꯅ ꯃꯦꯗꯤꯌꯥ ꯕꯣꯗꯤ ꯑꯅꯤ ꯑꯁꯤꯒꯤ ꯏꯃꯔꯖꯦꯟꯁꯤ ꯃꯤꯐꯝ ꯑꯃꯁꯨ ꯀꯧꯈ꯭ꯔꯦ꯫ ꯁꯤꯗ ꯑꯩ ꯍꯧꯖꯤꯛ ꯁꯤꯗ ꯂꯥꯛꯄꯅꯦ꯫ ꯑꯀꯥꯝꯄꯥꯠꯀꯤꯁꯤꯗ ꯂꯥꯛꯄ ꯃꯇꯝꯗ SI ꯑꯃꯅ ꯑꯩꯒꯤ ꯐꯣꯟ ꯇꯧꯔꯒ ꯀꯦꯃꯦꯔꯥꯁꯦ ꯀꯥꯞꯄꯒ ꯂꯥꯛꯄꯅꯦ꯫ ꯑꯗꯨ ꯃꯥꯅ ꯀꯅꯥꯅꯣ ꯀꯔꯤꯅꯣ ꯅꯪꯒꯤ ꯀꯥꯔꯠꯇꯨ ꯌꯥꯟꯁꯤꯜꯂꯣ, ꯅꯪꯒꯤ ꯀꯥꯔꯠꯇꯨ ꯌꯥꯟꯁꯤꯜꯂꯣ꯫ ꯑꯩ ꯀꯥꯔꯠꯁꯤ ꯂꯧꯊꯣꯛꯑꯒ ꯑꯩꯅ ꯂꯧꯊꯣꯛꯀꯦꯅ ꯇꯧꯕ ꯀꯥꯟꯗ ꯑꯩ ꯀꯩꯅꯣꯅꯤ, ꯄꯥꯎꯃꯤꯅꯦꯅ ꯍꯥꯏꯕꯒ ꯑꯗꯨ ꯅꯪꯗꯒꯤ ꯃꯥꯅ ꯀꯣꯟꯁꯤꯜꯂ ꯀꯤꯟꯁꯤꯜꯂꯛꯄꯅꯦꯕ꯫ ꯑꯗꯨꯒ ꯐꯣꯟꯁꯦ ꯃꯥꯅ ꯂꯪꯕꯩ ꯊꯨꯒꯥꯏꯕꯅꯤꯁꯦ꯫ ꯁꯤ ꯊꯨꯒꯥꯏꯕꯅꯤ꯫ ꯑꯗꯣ ꯑꯩꯒꯤ ꯀꯩꯅꯣꯗꯨꯁꯨ ꯃꯥꯅ, ꯑꯩꯒꯤ ꯀꯦꯃꯦꯔꯥꯒꯤ ꯀꯩꯅꯣꯗꯨꯁꯨ ꯃꯥꯅ ꯊꯨꯒꯥꯏꯕꯅꯦꯕ꯫